ꯆꯦꯅꯦꯜꯁꯤꯗ ꯌꯨꯇ꯭ꯌꯨꯕꯇ ꯁꯞꯄꯣꯔꯠ ꯇꯧꯕꯤꯌꯨ꯫ ꯃꯌꯥꯝ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯏꯆꯤꯟ ꯏꯅꯥꯎ ꯃꯌꯥꯝ ꯑꯗꯨ ꯑꯝꯇꯪ ꯌꯦꯡꯃꯤꯟꯅꯁꯤ꯫ ꯕꯁꯨꯟꯙꯔꯥ ꯁꯖꯤ ꯔꯥꯙꯥ ꯊꯣꯛꯂꯛꯑꯦ꯫ ꯑꯗꯨꯝ ꯌꯦꯡꯉꯣ꯫ ꯃꯌꯥꯝ ꯏꯆꯤꯟ ꯏꯅꯥꯎ ꯕꯁꯨꯟꯙꯔꯥ ꯖꯒꯣꯏ ꯔꯥꯙꯥꯒꯤ, ꯔꯥꯙꯥꯅꯤ ꯖꯒꯣꯏ ꯁꯥꯔꯤꯁꯦ ꯏꯆꯤꯟ ꯏꯅꯥꯎ ꯃꯌꯥꯝ꯫ ꯖꯒꯣꯏ ꯇꯥꯛꯄꯤꯔꯤꯕ ꯖꯥꯃꯨ ꯑꯥꯔ ꯀꯦ ꯒꯣꯄꯥꯜ ꯁꯅꯥ, ꯀꯁꯥꯔ ꯃꯥꯁꯄꯥꯔꯥ꯫ ꯃꯥꯔꯆꯀꯤ ꯇꯥꯡ 10ꯗ ꯐꯣꯡꯒꯗꯧꯕꯅꯤ꯫ ꯑꯗꯨꯅ ꯏꯆꯤꯟ ꯏꯅꯥꯎ ꯃꯌꯥꯝ ꯂꯥꯛꯄꯤꯌꯨ, ꯃꯤꯠꯌꯦꯡ ꯇꯥꯕꯤꯌꯨ꯫ ꯁꯤ ꯔꯥꯙꯥꯅꯤ꯫ ꯃꯈꯣꯡꯁꯦ ꯇꯥꯛ ꯇꯥꯛ ꯂꯥꯎꯍꯜꯂꯤꯁꯦ꯫ ꯁꯤ ꯃꯌꯥꯝ ꯐꯝꯃꯤ ꯃꯌꯥꯝ ꯖꯒꯣꯏꯁꯦ, ꯌꯥꯎꯔꯤꯕ ꯀꯨꯝꯍꯩ ꯑꯁꯤꯗ ꯑꯩꯈꯣꯏꯒꯤ ꯃꯧ ꯅꯍꯥ ꯉꯥꯛꯇ, ꯏꯇꯩꯃ ꯃꯌꯥꯝ ꯉꯥꯛꯇꯅꯤ ꯑꯩꯈꯣꯏ ꯌꯥꯎꯔꯤꯁꯤꯡꯁꯦ꯫ ꯑꯉꯥꯡ ꯉꯥꯛꯇ꯫ ꯁꯤꯒ ꯑꯉꯥꯡ ꯍꯥꯏꯕꯨ ꯀ꯭ꯔꯤꯁꯅꯒ ꯔꯥꯙꯥꯒ ꯁꯥꯕ ꯃꯣꯏꯁꯤꯇꯅꯤ꯫ ꯑꯉꯥꯡ ꯍꯥꯏꯕꯨ ꯏꯆꯤꯟ ꯏꯅꯥꯎ ꯃꯌꯥꯝ꯫ ꯆꯥ ꯄꯨꯔꯛꯑꯦ꯫ ꯑꯩ ꯃꯌꯥꯝ ꯂꯥꯏꯛ ꯇꯧꯕꯤꯌꯨ, ꯏꯆꯤꯟ ꯏꯅꯥꯎ ꯃꯌꯥꯝ꯫ ꯑꯗꯣꯝꯗ ꯄꯥꯏꯌꯨ, ꯑꯩ ꯁꯤꯗ, ꯁꯨꯃꯥꯏꯅ ꯄꯥꯏꯌꯨ꯫ ꯃꯈꯥ, ꯃꯈꯥꯗ꯫ ꯇꯧꯔꯤꯕ ꯖꯒꯣꯏꯁꯦ ꯀꯔꯤ ꯖꯒꯣꯏꯅꯣ ꯈꯪꯗ꯭ꯔꯦ, ꯅꯦꯠ ꯁꯛꯇꯥꯁꯤꯒ꯫ ꯑꯣ, ꯕꯁꯟꯇ ꯔꯥꯖꯀꯤ ꯖꯒꯣꯏꯅꯤ, ꯔꯥꯙꯥꯅ ꯖꯒꯣꯏ ꯁꯥꯊꯣꯛꯄꯅꯤ꯫ ꯄꯦꯟꯊꯧ ꯏꯕꯦꯝꯃ, ꯐꯖꯅ ꯌꯦꯡꯉꯣ, ꯑꯩꯅ ꯉꯥꯡꯉꯤꯁꯦ ꯃꯨꯟꯅ ꯇꯥꯎ꯫ ꯕꯁꯟꯇ ꯔꯥꯖꯀꯤ ꯔꯥꯙꯥ ꯊꯣꯛꯂꯛꯏꯃꯤ, ꯔꯥꯙꯥꯅ ꯖꯒꯣꯏ ꯁꯥꯔꯤꯃꯤ ꯏꯕꯦꯝꯃ, ꯃꯨꯟꯅ ꯌꯦꯡꯉꯣ꯫ ꯕꯁꯟꯇ ꯔꯥꯖꯅꯦꯕꯀꯣ, ꯃꯥꯔꯆꯀꯤ ꯇꯥꯡ 10 ꯐꯣꯡꯒꯗꯧꯕ꯫ ꯍꯧꯖꯤꯛ ꯔꯤꯍꯥꯔꯁꯦꯜ ꯇꯧꯔꯝꯃꯤꯕ, ꯔꯤꯍꯥꯔꯁꯦꯜꯗꯨꯒ ꯑꯩꯅ ꯚꯤꯗꯤꯑꯣ ꯂꯧꯕꯁꯤ ꯁꯨꯝ꯫ ꯄꯦꯟꯊꯧ ꯂꯥꯏꯛ ꯇꯧꯕꯤꯌꯣ꯫ ꯆꯤꯇ꯭ꯔꯥꯅ, ꯋꯥꯎ, welcome. Chitra, ꯃꯥꯁꯃꯔꯥꯗꯅꯤꯀꯣ ꯑꯩ ꯂꯩꯁꯦ, ꯕꯁꯟꯇ ꯔꯥꯖꯀꯤ ꯖꯒꯣꯏ ꯌꯦꯡꯕ ꯂꯥꯛꯄꯅꯤ꯫ ꯀꯥꯏꯗꯅꯣ ꯁꯤꯕꯣ? ꯃꯥꯁꯃꯔꯥꯗꯅꯤ, ꯃꯥꯁꯃꯔꯥꯗ꯫ ꯃꯥꯁꯃꯔꯥꯒꯤꯅꯦ, ꯔꯅꯕꯤ ꯏꯁꯩ ꯁꯛꯄꯗꯣ ꯃꯣꯏ ꯁꯨꯃꯥꯡꯗꯅꯤ ꯑꯩ ꯌꯦꯡꯕ ꯂꯥꯛꯄ꯫ ꯍꯌꯦꯡ ꯃꯣꯏ ꯇꯥꯡ 10 ꯐꯣꯡꯒꯅꯦꯕꯀꯣ, ꯇꯥꯡ 10ꯗꯣ ꯑꯩ ꯌꯦꯡꯕ ꯐꯪꯉꯔꯣꯏ ꯍꯥꯏꯅ ꯉꯁꯤ ꯂꯥꯛꯏꯕ꯫ ꯇꯥ ꯔꯅꯕꯤꯅ ꯂꯥꯛꯑꯣ ꯍꯥꯏꯅ꯫ ꯑꯁꯤ ꯔꯥꯙꯥ ꯊꯣꯛꯂꯛꯏꯃꯤ, ꯔꯥꯙꯥꯅ ꯖꯒꯣꯏ ꯁꯥꯕ꯫ ꯅꯦꯠꯀꯤ ꯖꯒꯣꯏꯔꯥ, ꯃꯤꯒꯤ ꯖꯒꯣꯏꯔꯥ ꯈꯪꯗ꯭ꯔꯦ꯫ ꯃꯤꯒꯤ ꯖꯒꯣꯏꯅꯤ, ꯃꯤꯒꯤ ꯖꯒꯣꯏ꯫ ꯃꯤ ꯃꯌꯥꯝ ꯌꯦꯡꯕ ꯂꯥꯛꯅꯔꯤ ꯁꯤꯒ꯫ ꯃꯌꯥꯝ ꯁꯛ ꯈꯪꯕ ꯌꯦꯡꯉꯨꯁꯦ, ꯏꯇꯩꯃ ꯃꯥꯂꯣꯇꯤ ꯁꯤꯒ ꯂꯩ꯫ ꯏꯇꯩꯃ ꯁꯣꯝꯗ ꯌꯦꯡꯉꯣ꯫ ꯋꯥꯎ, ꯅꯨꯡꯉꯥꯏꯅꯤꯀꯣ꯫ ꯅꯨꯡꯉꯥꯏꯅꯤ꯫ ꯅꯦꯠ ꯁꯛꯇꯥꯗꯣ ꯌꯦꯡꯅꯤꯡꯗꯦ꯫ ꯃꯥꯁꯃꯔꯥꯗ ꯇꯧꯒꯗꯕ ꯖꯒꯣꯏꯗꯨꯔꯥ ꯃꯁꯨ? ꯑꯧ, ꯃꯥꯅꯦ, ꯄꯦꯟꯊꯧ꯫ ꯃꯥꯁꯄ꯭ꯔꯥꯗꯅꯤ, ꯕꯁꯟꯇ ꯔꯥꯖꯀꯤ ꯖꯒꯣꯏꯅꯦ, ꯇꯥꯡ 10ꯗ꯫ ꯆꯤꯇ꯭ꯔꯥ, ꯃꯦꯁꯦꯖ ꯗꯤꯂꯤꯠ ꯇꯧꯅꯨ, ꯃꯦꯁꯦꯖ ꯁꯨꯝ ꯂꯩꯁꯅꯨ, ꯃꯦꯁꯦꯖ ꯗꯤꯂꯤꯠ ꯇꯧꯒꯅꯨꯀꯣ꯫ ꯔꯥꯖꯥ ꯏꯖꯥꯝ RKꯁꯤꯒ ꯂꯩꯔꯦ꯫ ꯑꯩꯁꯨ ꯃꯥꯁꯄ꯭ꯔꯥ ꯑꯣꯏꯔꯝꯒꯅꯤ ꯈꯪꯉꯦ꯫ ꯃꯥꯁꯄ꯭ꯔꯥꯗꯅꯤ, ꯃꯥꯁꯄ꯭ꯔꯥꯗꯅꯤ, ꯕꯦꯟꯙꯧ꯫ ꯆꯠꯂꯒꯦ꯫ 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 ꯑꯗꯨ ꯈꯛꯇꯤ ꯍꯥꯏꯔꯤ꯫ ꯕꯁꯟꯇ ꯔꯥꯖ ꯖꯒꯣꯏꯗꯤ ꯀꯩꯕ? ꯎꯖꯕꯗꯕꯨ ꯖꯒꯣꯏꯅ ꯅꯨꯡꯉꯥꯏꯕ ꯍꯦꯜꯂꯤ ꯃꯁꯨ꯫ ꯑꯧ, ꯃꯅꯤ꯫ ꯃꯤ ꯑꯃꯠꯇ ꯎꯗꯦ, LB ꯃꯄꯨ ꯍꯥꯏ꯫ ꯑꯣ, ꯍꯧꯖꯤꯛ ꯉꯥꯏꯍꯥꯛ ꯂꯦꯞꯄꯤꯌꯦ꯫ ꯁꯦ ꯃꯤ ꯃꯌꯥꯝꯁꯤꯒ ꯐꯝꯃꯤꯁꯤꯗꯤ, ꯃꯌꯥꯝ ꯚꯥꯕꯣꯛ ꯌꯦꯡꯅꯩ ꯃꯌꯥꯝꯁꯤꯗꯤ꯫ ꯑꯁꯤꯒꯅ ꯔꯥꯖꯙꯥꯅꯤ ꯂꯩ ꯌꯥꯝꯕꯨꯡ RKꯁꯅ ꯑꯁꯤꯒ ꯂꯩꯁꯤꯗꯤ꯫ ꯑꯁꯤ ꯆꯝꯃ ꯗꯨꯔꯒꯥꯒꯤ ꯌꯥꯝꯕꯨꯡꯗꯣ꯫ ꯁꯤꯒ ꯂꯩꯁꯤ ꯎꯗ꯭ꯔꯣ ꯁꯦ ꯅꯃꯤꯠꯇꯣ? ꯐꯖꯅ ꯌꯦꯡꯉꯨ ꯕꯦꯟꯙꯧ ꯇꯣ꯫ ꯐꯖꯅ ꯌꯦꯡꯉꯨ ꯕꯦꯟꯙꯧ꯫ ꯇꯨ, ꯌꯥꯝꯕꯨꯡꯁꯤꯒ ꯂꯩꯔꯦ ꯔꯥꯖꯙꯥꯅꯤ꯫ ꯃꯔꯣꯟꯗꯨꯅ ꯁꯤ ꯇꯧꯗ ꯕꯦꯟꯙꯧ ꯖꯒꯣꯏ ꯄꯨꯡ ꯆꯍꯤ ꯀꯌꯥ ꯁꯨꯔꯒꯦ ꯌꯥꯝꯕꯨꯡꯅ? ꯃꯌꯥꯝꯁꯤ ꯌꯦꯡꯉꯨꯁꯦ꯫ ꯑꯁꯤꯅ ꯑꯩꯈꯣꯏ ꯏꯇꯩꯃ ꯃꯥꯂꯣꯇꯤ ꯁꯤꯜꯆꯔ ꯇꯦꯔꯥꯄꯨꯗꯤ ꯂꯥꯛꯏꯅꯤꯁꯦ꯫ ꯃꯌꯥꯝꯁꯦ ꯌꯥꯝ ꯊꯥꯡ ꯂꯥꯛꯄ ꯀꯥꯡꯕꯨ ꯌꯥꯎꯔꯤ꯫ ꯂꯣꯏꯅ ꯍꯥꯏꯂꯥꯏꯠ ꯑꯣꯏꯍꯟꯗꯣꯔꯤ꯫ ꯁꯤ ꯇꯥꯃꯣ ꯌꯥꯔꯣꯏꯗꯧꯗ꯭ꯔꯣ? ꯅꯪꯒꯤꯗꯣ ꯉꯥꯛꯇꯪ ꯂꯩꯔ ꯂꯥꯛꯑꯅꯤꯅꯦ꯫ ꯀꯩꯒꯦ? ꯃꯣꯏꯅ ꯔꯥꯙꯥꯀ꯭ꯔꯤꯁꯅ ꯑꯝꯇ ꯀꯨꯜꯍꯟꯕꯤꯔꯣ ꯍꯥꯏꯌꯦ, ꯃꯌꯥꯝꯅ ꯑꯝꯇ ꯌꯦꯡꯖꯒꯦ꯫ ꯍꯣꯏ, ꯔꯥꯙꯥꯀ꯭ꯔꯤꯁꯅ ꯑꯝꯇ ꯂꯩ꯫ ꯍꯥ? ꯆꯠꯂꯨ, ꯕꯤꯅꯥꯃꯣꯟ ꯆꯠꯂꯨꯗ꯫ ꯅꯠꯇꯦ, ꯁꯨꯇꯤ ꯍꯪꯉꯤ꯫ ꯏꯃꯨꯡꯁꯦ ꯏꯐꯥ ꯐꯥꯖꯤꯜꯂꯤꯀꯣ ꯖꯒꯣꯏꯁꯦ꯫ ꯅꯨꯃꯤꯠꯇꯣ ꯃꯀꯥ ꯂꯥꯝꯅ ꯆꯠꯂꯒ ꯁꯥꯗꯦ꯫ ꯑꯃꯨꯛꯀ ꯇꯥꯡ 5-6ꯇ ꯂꯥꯛꯏ꯫ ꯑꯣ꯫ ꯑꯃꯨꯛꯀ ꯀꯩꯅꯣ ꯆꯠꯂꯨ, ꯕꯤꯅꯥꯃꯣꯟ ꯆꯠꯂꯨ ꯍꯥꯏ꯫ ꯑꯣ, ꯃꯌꯥꯝ ꯀ꯭ꯔꯤꯁꯅꯒ ꯔꯥꯙꯥꯒ ꯖꯒꯣꯏ ꯁꯥꯗꯨꯅ ꯌꯦꯡꯃꯤꯟꯅꯁꯤ, ꯏꯆꯤꯟ ꯏꯅꯥꯎ ꯃꯌꯥꯝ꯫ ꯈꯤꯠꯇ ꯊꯦꯠꯇ ꯈꯤꯔꯦꯟꯇ ꯑꯗꯨꯅ ꯇꯧꯅ ꯂꯩ꯫ ꯑꯧ, ꯔꯤꯍꯥꯔꯁꯜꯅꯤ ꯄꯦꯟꯊꯣꯛꯁꯤ, ꯔꯤꯍꯥꯔꯁꯜ ꯇꯧꯕꯅꯦ, ꯐꯣꯡꯒꯗꯧꯅꯦ, ꯇꯥꯡ 10 ꯐꯣꯡꯒꯗꯧꯅꯦ꯫ ꯑꯣ, ꯎꯗꯦ, ꯃꯤꯠ ꯌꯥꯗ꯭ꯔꯦ, ꯑꯍꯟ ꯑꯣꯏꯔꯕꯅꯤ꯫ ꯑꯧ, ꯑꯗꯨ ꯂꯣꯏꯔꯕ ꯏꯇꯩꯃ? ꯎꯔꯗꯤ ꯃꯤ ꯈꯔꯗꯤ ꯈꯪꯒꯅꯤ꯫ ꯈꯪꯕ ꯌꯥꯎꯒꯗ꯭ꯔꯥ ꯈꯪꯗꯦ, ꯃꯌꯥꯝ ꯂꯣꯏ ꯐꯝꯅꯔꯤꯕꯅꯦ꯫ ꯃꯣꯏ ꯒꯣꯄꯤ ꯃꯌꯥꯝ ꯂꯣꯏ ꯐꯝꯅꯔꯤ ꯍꯧꯖꯤꯛ ꯔꯥꯙꯥ ꯀ꯭ꯔꯤꯁꯅ ꯖꯒꯣꯏ ꯁꯥꯔꯤꯅꯦ꯫ ꯁꯗꯥ ꯅꯪ ꯆꯥꯒꯦꯅ ꯇꯧꯕ꯫ ꯔꯥꯙꯥꯅ ꯍꯦꯜꯂꯤ, ꯑꯃꯨꯛꯁꯨ ꯀ꯭ꯔꯤꯁꯅꯅ ꯍꯦꯜꯂꯤ꯫ ꯍꯌꯦꯡ ꯂꯥꯛꯀꯗꯣꯏꯔꯣ? ꯍꯌꯦꯡ ꯄꯨꯔꯥ ꯂꯥꯛꯇꯣꯏꯔꯣ? ꯅꯠꯇ꯭ꯔꯒ ꯆꯠꯊꯣꯛ ꯆꯠꯁꯤꯟ ꯇꯧꯗꯣꯏꯔꯣ? ꯍꯌꯦꯡ ꯄꯨꯔꯥ ꯂꯥꯛꯇꯣꯏꯅꯦ꯫ ꯄꯨꯔꯥ ꯂꯥꯛꯇꯣꯏꯅꯦ꯫ ꯏꯟꯀꯝꯄ꯭ꯂꯤꯠ ꯃꯌꯥꯝꯗꯣ ꯍꯌꯦꯡ ꯀꯝꯄ꯭ꯂꯤꯠ ꯇꯧꯕ ꯌꯥꯗꯣꯏꯅꯦ꯫ ꯑꯩ ꯃꯨꯀ꯭ꯔꯤ ꯈꯪꯗꯦ, ꯀꯅꯥꯝ ꯈꯪꯗꯦ꯫ ꯅꯪꯒ ꯔꯥꯙꯥꯒꯅꯤ ꯑꯩꯅ ꯈꯪꯗꯣꯏꯁꯦ꯫ ꯍꯥ? ꯑꯌꯨꯛꯇ ꯄꯔꯤꯈꯥ, ꯃꯣꯔꯅꯤꯡ? 7:50ꯗꯩ꯫ 11:30꯫ ꯅꯨꯃꯤꯗꯥꯡ 11 ꯇꯥꯔꯦ꯫ 11:30ꯗꯒꯤ ꯀꯩꯅꯣꯝ ꯆꯠꯊꯔꯒ 1 ꯑꯋꯥꯔ꯫ ꯃꯥ ꯐꯩꯖꯣꯝ ꯂꯥꯛꯑꯦ꯫ ꯃꯥ ꯄꯤꯔꯝꯃꯦ꯫ ꯐꯔꯦ, ꯐꯔꯦ, ꯐꯔꯦ꯫ ꯍꯌꯦꯡ ꯂꯥꯛꯀꯅꯤ ꯍꯥꯏꯕ꯫ ꯃꯥꯏ ꯃꯊꯛꯇ ꯁꯥꯕꯗꯨꯗꯤ ꯆꯨꯝꯃꯦ꯫ ꯁꯤꯡꯅꯤ ꯌꯥꯔꯦꯅꯦ꯫ ꯁꯥꯕꯨ ꯁꯥꯗꯕ꯫ ꯁꯤꯡꯉꯦꯕ꯫ ꯂꯥꯛꯀꯅꯤ, ꯀꯣꯜꯀꯥꯟꯗꯤꯗꯒꯤ ꯃꯃꯥ ꯂꯥꯛꯀꯅꯤ꯫ ꯄꯨꯔꯥ ꯑꯍꯨꯝ ꯂꯥꯛꯑꯁꯨ꯫ ꯗꯣꯛꯇꯔ ꯆꯥꯔꯦ꯫ ꯂꯥꯛꯀꯗ ꯂꯥꯛꯑꯦ꯫ ꯃꯄꯨ ꯕꯣꯂꯣ? ꯍꯥ? ꯃꯄꯨ ꯕꯣꯂꯣ? ꯅꯠꯇ꯭ꯔꯗꯤ ꯏꯀꯥꯏꯒꯟꯈ꯭ꯔꯕ ꯃꯌꯥꯝ ꯃꯃꯥꯡꯗ ꯋꯥ ꯉꯥꯡ ꯉꯝꯗꯕ꯫ ꯑꯗꯨꯅ ꯑꯣ, ꯄꯤꯗꯥ! ꯂꯥꯎꯅꯦ! ꯂꯥꯎ, ꯂꯥꯎ, ꯂꯥꯎ꯫ ꯌꯣꯟꯐꯝ ꯈꯔ ꯂꯥꯎ꯫ ꯈꯔ ꯍꯣꯠꯆꯜꯂꯛꯎꯅꯦ, ꯁꯦꯝꯖꯤꯜꯂꯒꯦꯅꯦ, ꯆꯪꯉꯣ, ꯁꯤꯗ ꯂꯥꯛꯎꯅꯦ꯫ ꯂꯥꯛꯑꯣ, ꯁꯤꯒ ꯐꯝꯃꯔꯣ꯫ ꯃꯌꯥꯝ ꯕ꯭ꯔꯦꯛ ꯇꯧꯔꯤ꯫ ꯍꯧꯖꯤꯛ ꯁꯪꯒꯣꯝ ꯈꯤꯔ ꯄꯤꯖꯅꯩ꯫ ꯁꯪꯒꯣꯝ ꯈꯤꯔ ꯆꯥ ꯂꯣꯏꯔꯒ ꯑꯩ ꯁꯤ ꯆꯠꯂꯅꯤ, ꯏꯆꯤꯜ ꯏꯅꯥꯎ ꯃꯌꯥꯝ꯫ ꯉꯟꯇꯥ ꯉꯟꯅ ꯂꯥꯛꯑꯦ꯫ ꯐꯝꯃꯨ꯫ ꯐꯝꯃꯨ, ꯆꯤꯛ ꯆꯤꯛ꯫ ꯂꯣꯏꯗ꯭ꯔꯦ꯫ ꯑꯇꯩꯁꯨ ꯇꯧꯈꯤꯗꯣꯔꯤ ꯃꯥꯜꯂꯦ꯫ ꯚꯥꯕꯣꯛ ꯀꯥꯏꯗ꯭ꯔꯤꯑꯕ꯫ ꯂꯥꯎ, ꯅꯪ ꯑꯗꯨꯒ ꯐꯝ꯫ ꯃꯌꯥꯝ ꯑꯈꯪꯕ ꯌꯥꯎꯕ ꯌꯦꯡꯉꯨ꯫ ꯖꯇ꯭ꯔꯥꯄꯨꯒꯤ ꯏꯁꯩ ꯁꯛꯄꯤ ꯏꯇꯩꯃ ꯃꯥꯂꯣꯇꯤꯅꯤ ꯐꯝꯃꯤꯁꯦ꯫ ꯅꯣꯡ ꯍꯧꯖꯕ ꯌꯦꯡ ꯁꯪꯗꯦ꯫ ꯅꯪꯅ ꯁꯪꯗꯦ, ꯑꯩꯅ ꯂꯥꯛ ꯐꯪꯗꯦ꯫ ꯅꯪꯅ ꯁꯪꯗꯦ, ꯑꯩꯅ ꯂꯥꯛ ꯐꯪꯗꯦ꯫ ꯃꯅꯥꯛꯇ ꯇꯧꯕꯕꯨ ꯌꯦꯡꯕ ꯆꯠꯄ ꯉꯝꯗꯦ꯫ ꯅꯪ ꯏꯅꯥꯛꯇ ꯑꯩꯒꯤ ꯅꯤꯈꯥ ꯇꯧꯔꯤꯅꯦ꯫ ꯍꯣꯏ꯫ ꯅꯤꯈꯥ ꯇꯧꯕ ꯑꯩ ꯌꯦꯡꯉꯦ, ꯑꯩ ꯂꯥꯛꯄꯗ ꯉꯥꯏꯔꯦꯕ꯫ ꯄꯥꯎ ꯍꯣꯡꯗꯣꯛꯑ ꯂꯥꯛꯏ꯫ ꯑꯩ ꯑꯃꯨꯛ ꯀꯩꯅꯣ ꯇꯧ꯫ ꯍꯧꯖꯤꯛ ꯄꯣꯊꯥꯔꯦ꯫ ꯑꯣ꯫ ꯄꯣꯊꯥꯔꯤꯒ ꯑꯩ ꯇꯥꯔꯦ꯫ ꯄꯣꯊꯥꯔꯤ ꯅꯠꯇ꯭ꯔꯣ? ꯍꯣꯏꯅꯦ꯫ ꯃꯁꯤꯒ ꯑꯩ ꯇꯥꯔꯨꯏꯅꯦ ꯑꯃꯨꯛ꯫ ꯂꯥꯏꯕꯛꯁꯦ꯫ ꯀ꯭ꯔꯤꯁꯅꯒꯤꯗꯤ ꯂꯣꯏꯁꯟꯈ꯭ꯔ ꯃꯥꯜꯂꯦ, ꯔꯥꯙꯥꯒ꯫ ꯃꯔꯛꯇ ꯑꯅꯤꯈꯛ ꯑꯩ ꯎꯏ꯫ ꯑꯐꯕ꯫ ꯑꯐꯕ, ꯍꯣꯏ, ꯍꯣꯏ꯫ ꯁꯤ ꯊꯥꯔꯤꯁꯦ ꯀꯩꯅꯣ? 12꯫ 12, 12꯫ ꯍꯥ? ꯆꯠꯄ ꯌꯥꯔꯣꯏ꯫ ꯃꯥ ꯆꯠꯀꯦ, ꯆꯠꯀꯦ ꯍꯥꯏꯗꯨꯅ ꯍꯌꯦꯡ ꯆꯠꯀꯦ ꯍꯥꯏꯔꯗꯤ꯫ 12ꯁꯤꯅ ꯑꯩ ꯆꯠꯂꯒꯦ ꯍꯥꯏꯅ꯫ ꯆꯠꯄꯒꯤ ꯑꯥꯗꯠ ꯇꯝꯕꯤꯕ ꯌꯥꯗꯦꯅꯦ, ꯑꯣꯖꯥ꯫ ꯆꯨꯝꯃꯤ꯫ ꯅꯪ ꯃꯔꯛꯇ ꯎꯗ꯭ꯔꯤꯅꯦ꯫ ꯖꯩꯒ ꯊꯣꯛꯏꯗꯣ꯫ ꯏꯇꯩꯃ, ꯀꯔꯝꯕ ꯏꯇꯩꯃꯅꯣ? ꯎꯗꯦꯅꯦ, ꯍꯧꯖꯤꯛ ꯑꯝꯇ ꯊꯣꯛꯍꯜꯂꯨꯅꯦ꯫ ꯌꯦꯡꯒꯦ ꯂꯥꯛꯏꯗꯣ꯫ ꯑꯩꯈꯣꯏ ꯏꯇꯩꯃꯅꯤꯗꯣ꯫ ꯍꯩꯈ꯭ꯔꯕꯅꯤ ꯃꯥ꯫ ꯆꯥꯕꯅꯤ ꯃꯥ꯫ ꯑꯩ ꯃꯧꯗꯨ ꯌꯥꯎꯕꯅꯤ ꯅꯨꯡꯉꯥꯏꯒꯗꯕ, ꯈꯪꯕ꯭ꯔꯥ? ꯑꯩ ꯃꯧꯗꯨ ꯌꯥꯎꯕꯅꯤ ꯅꯨꯡꯉꯥꯏꯒꯗꯕ꯫ ꯌꯥꯎ, ꯌꯥꯎ, ꯌꯥꯎ ꯍꯥꯏꯅꯦ, ꯈꯪꯕ꯭ꯔꯥ? ꯑꯥꯗ ꯐꯝꯃꯤꯟꯅꯒꯅꯤ ꯑꯩꯈꯣꯏꯒ꯫ ꯍꯨꯔꯥꯟꯅꯤ ꯑꯥꯗ ꯐꯝꯃꯤ꯫ ꯃꯥ ꯀꯩꯅꯣ ꯇꯧꯔꯦ꯫ ꯀꯩꯅꯣ ꯇꯧꯔꯦ, ꯖꯨꯃꯥꯒꯤ ꯍꯥꯏꯕ꯭ꯔꯥ ꯀꯩꯅꯣ? ꯗꯤꯟ ꯂꯧ ꯅꯨꯃꯤꯠꯇꯣ꯫ ꯃꯊꯪꯗꯗꯤ ꯌꯥꯏꯗꯅ꯫ ꯑꯗꯨꯕꯨꯗꯤ ꯃꯣꯏ ꯁꯦꯡꯉꯗꯤ ꯌꯥꯏꯗꯅ꯫ ꯃꯌꯥꯝ ꯌꯥꯎꯔꯤ꯫ ꯈꯪꯗꯦ꯫ ꯕꯪꯒꯥꯂꯤ ꯕꯨꯙꯤ ꯍꯂꯥꯛ ꯀꯣꯔꯦ ꯅꯣ꯫ ꯊꯑꯣꯏꯅ ꯃꯐꯝꯗꯨꯗ ꯃꯐꯝꯗꯨꯗ ꯑꯗꯨꯅ ꯑꯩ ꯍꯤꯡ ꯂꯩ꯫ ꯑꯩꯕꯨ ꯐꯖꯅ ꯆꯣꯜꯂꯦ ꯌꯥꯝꯕꯨꯡꯕꯣ꯫ ꯄꯥꯝꯖꯕ ꯍꯥꯏꯗꯣ꯫ ꯃꯥ ꯌꯥꯝ ꯄꯥꯝꯕꯅꯤ꯫ ꯄꯥꯝꯖꯕ ꯍꯥꯏꯗꯣ ꯃꯗꯨ ꯍꯦꯛꯇ ꯌꯣꯟꯗꯤ ꯌꯣꯜꯂꯦ ꯍꯥꯏꯕ, ꯂꯩꯅ ꯃꯤ ꯂꯩꯇꯕ꯫ ꯑꯩꯅꯅꯦ, ꯏꯁꯤꯡ ꯍꯩꯖꯤꯜꯂꯣ꯫ ꯑꯗꯣ ꯇꯥꯗꯣ ꯏꯇꯩꯃꯅ ꯁꯥꯍꯜꯂꯨ꯫ ꯇꯥꯗꯣ ꯏꯇꯩꯃ꯫ ꯍꯦꯛ ꯑꯩ ꯊꯥꯒꯦꯕꯣ꯫ ꯍꯧꯖꯤꯛ ꯏꯇꯩꯃ ꯍꯦꯛ ꯁꯥꯕ ꯑꯩ ꯊꯥꯗ꯭ꯔꯗꯤ 500 ꯆꯨꯝꯃꯤ ꯊꯥꯗꯣꯔꯤꯃꯤ꯫ ꯊꯥꯗꯣꯔꯤꯃꯤ, ꯄꯩꯁꯥ ꯌꯥꯎꯔꯤꯌꯦ꯫ ꯐꯩꯖꯣꯝ ꯃꯇꯠ ꯈꯨꯗꯩ ꯁꯦꯠꯂꯒ ꯏꯇꯩꯃꯒ ꯆꯥꯎ꯫ ꯑꯗꯨ ꯀꯥꯏꯗꯦ꯫ ꯏꯇꯩꯃꯒ ꯑꯝꯇ ꯁꯥꯎꯕ, ꯌꯥꯝꯕꯨꯡ ꯄꯨꯡꯁꯦ ꯍꯦꯟꯒꯦ ꯑꯩ ꯄꯩꯁꯥ ꯊꯥꯒꯦꯕ ꯍꯧꯖꯤꯛ꯫ ꯍꯣꯏ, ꯂꯨꯄꯥ 10ꯗ ꯐꯪꯉꯁꯨ ꯐꯩ꯫ ꯑꯩ ꯌꯥꯝꯕꯨꯡ ꯂꯨꯄꯥ 10ꯗ ꯊꯥꯗꯣꯏꯁꯦ, ꯑꯩꯗꯤ ꯊꯥꯗꯣꯔꯤꯕꯅꯤ꯫ ꯅꯪ ꯀꯔꯤ, ꯇꯥꯡ 10 ꯁꯪꯗꯦ ꯍꯥꯏꯔꯣ? ꯇꯥꯡ 10 ꯂꯨꯍꯣꯡꯕ ꯂꯩ ꯋꯥꯅꯤ꯫ ꯅꯣꯡꯉꯥꯜꯂꯒ ꯑꯗꯨꯝ ꯆꯠꯂꯣ, ꯀꯩꯗꯧꯗꯣꯏꯅꯣ? ꯅꯣꯡꯉꯥꯜꯂ ꯁꯤ ꯆꯠꯄ ꯉꯝꯃꯣꯏꯌꯦ꯫ ꯐꯔꯦ, ꯐꯔꯦ, ꯈꯤꯇꯪ ꯍꯟꯕ ꯌꯥꯏꯅ꯫ ꯏꯊꯣꯝꯇ ꯍꯟꯗꯣꯏꯕ? ꯇꯥꯡꯕꯅ ꯀꯩꯅꯣ? ꯑꯩꯗꯨꯅ ꯁꯤꯜꯚꯥꯗꯩ ꯈꯪꯗꯅ꯫ ꯆꯤꯡꯗ ꯐꯪꯉꯗꯤ ꯃꯗꯨ ꯑꯦꯗꯖꯁ ꯇꯧꯅꯕ ꯑꯩꯅ꯫ ꯑꯩꯈꯣꯏꯅ ꯏꯁꯩ ꯁꯛꯄꯅꯤꯅ ꯈꯅꯥꯎꯁꯨ ꯅꯨꯡꯉꯥꯏꯇꯦꯕ꯫ ꯑꯗꯨꯅ ꯅꯣꯡꯉꯥꯜꯂ ꯍꯜꯂꯛꯑꯣ꯫ ꯇꯕꯣꯛꯁꯨ ꯌꯦꯡꯍꯧꯔꯦ꯫ ꯄꯥꯟꯅꯁꯤ ꯁꯖꯥꯏꯗꯝꯖꯥꯠꯅꯤ꯫ ꯃꯌꯥꯝ ꯀ꯭ꯋꯥꯁꯨ ꯆꯥꯅꯤꯡꯉꯤ, ꯀ꯭ꯋꯥ ꯆꯥꯗ꯭ꯔꯕꯅꯤꯅ꯫ ꯑꯇꯩ ꯑꯂꯩꯕ ꯉꯩ ꯂꯩꯇꯦ꯫ ꯀꯩꯅꯣꯗ ꯍꯥꯞꯆꯤꯟꯁꯦ꯫ ꯑꯩ ꯁꯗꯥ ꯀꯧꯇꯥꯗ ꯄꯥꯏꯔ ꯃꯥ ꯇꯥꯔꯣ ꯆꯠꯈ꯭ꯔꯕꯣ? ꯌꯥꯎꯕ꯭ꯔꯣ ꯃꯥ? ꯇꯥꯗꯣ ꯑꯍꯟ ꯆꯠꯈ꯭ꯔꯕ? ꯑꯩꯈꯣꯏꯒꯤ ꯁꯦ, ꯁꯦ, ꯁꯤꯒ ꯊꯥꯗꯔꯝꯃꯤꯁꯤꯗ꯫ ꯑꯣꯏꯔꯝ ꯇꯥꯔꯦ꯫ ꯊꯥꯗꯔꯝꯃꯦ ꯍꯥꯏꯕ꯫ ꯁꯤꯅꯤ꯫ ꯅꯤꯡꯊꯦꯝ, ꯇꯥꯃꯣ ꯀꯗꯥꯏꯗ ꯂꯩꯔꯤ? ꯑꯣ, ꯅꯤꯡꯊꯦꯝ, ꯇꯥꯃꯣ ꯕꯁꯟꯇ ꯔꯥꯖꯀꯤ ꯖꯒꯣꯏ ꯌꯦꯡꯕ ꯂꯥꯛꯏꯀꯣ꯫ ꯖꯒꯣꯏ ꯍꯥꯏꯗꯤ ꯐꯣꯡꯕ꯫ ꯅꯤꯡꯊꯦꯝ, ꯑꯩ ꯀꯁꯥꯔ ꯃꯥꯁꯄꯥꯗ ꯖꯒꯣꯏ ꯌꯦꯡꯕ ꯂꯥꯛꯏ꯫ ꯃꯣꯏ ꯖꯒꯣꯏ ꯁꯥꯟꯅꯔꯤꯕ ꯍꯌꯦꯡ ꯇꯥꯡ 10ꯗ ꯐꯣꯡꯒꯗꯕꯅꯦ ꯕꯁꯟꯇ ꯔꯥꯖꯀꯤ꯫ ꯑꯗꯨ ꯌꯦꯡꯕ ꯂꯥꯛꯄꯅꯤ ꯅꯤꯡꯊꯦꯝ꯫ ꯇꯥꯃꯣꯁꯨ ꯆꯠꯂꯅꯤ꯫ ꯃꯣꯏ ꯑꯩ ꯁꯪꯒꯣꯝ ꯈꯦꯔ ꯆꯥꯕꯩ ꯕ꯭ꯔꯦꯛ ꯇꯧꯔꯦꯕꯀꯣ, ꯕ꯭ꯔꯦꯛ ꯊꯥꯕ꯫ ꯑꯗꯨꯒ ꯑꯩ ꯉꯥꯏꯍꯥꯛ ꯂꯩꯔꯦ ꯁꯪꯒꯣꯝ꯫ ꯅꯤꯡꯊꯦꯝ ꯀꯁꯥꯔꯗꯅꯤꯀꯣ, ꯀꯁꯥꯔꯗ꯫ ꯀꯁꯥꯔ ꯃꯥꯁꯄꯥꯔꯥ ꯍꯥꯏꯕ ꯃꯐꯝꯗꯨꯗꯅꯤ꯫ 7 তাৰিখ আছে, 10 তাৰিখ ডেমনষ্ট্ৰেশ্যন। ꯌꯥꯝꯕꯨꯡꯒꯤ ꯖꯒꯣꯏ ꯇꯥꯛꯄꯗꯤ ꯑꯍꯜ ꯂꯣꯟ ꯇꯥꯛꯄꯗꯤ ꯆꯩ ꯄꯥꯏ, ꯑꯉꯥꯡꯁꯤꯡ ꯇꯥꯛꯄꯅ ꯆꯩ ꯄꯥꯏꯗꯦ ꯀꯩꯅꯣ? ꯑꯍꯟꯗꯤ ꯁꯔꯨꯗꯅ ꯍꯣꯟꯕꯗ ꯘꯤꯗꯨꯁꯨ ꯄꯥꯏ ꯌꯥꯗꯦꯗꯣ, ꯑꯗꯩ ꯆꯩꯗꯨꯅ꯫ ꯁꯨꯡꯈꯣꯏ ꯈꯣꯏꯔꯝꯃꯣ ꯍꯥꯏꯗꯤ ꯐꯖꯅ ꯈꯣꯏꯔꯤꯁꯦ ꯎꯗ꯭ꯔꯣ? ꯃꯈꯨꯗ ꯅꯨꯡꯁꯤꯠ ꯆꯪꯉꯤꯅꯦ꯫ ꯅꯈꯨꯠꯇꯨꯗ ꯇꯥꯟ ꯆꯥꯂꯨ, ꯈꯣꯡꯗꯤ ꯍꯌꯦꯡ ꯄꯣꯔꯣꯏꯅ ꯀꯨꯞꯈꯤꯗꯣꯏꯅꯤ, ꯎꯔꯔꯣꯏꯗꯕꯅꯤ꯫ ꯑꯗꯨꯒ ꯈꯨꯠꯇꯨꯒ ꯃꯥꯟꯅꯍꯜꯂꯣ꯫ ꯈꯣꯡ ꯁꯣꯏꯔꯒ ꯑꯗꯨꯝ ꯇꯥꯟ ꯆꯥꯏ꯫ ꯊꯛ ꯁꯣꯏꯔꯛꯇꯣꯔꯤ꯫ ꯈꯤꯇꯪ ꯁꯣꯏꯒꯗꯧꯕꯅ ꯃꯃꯥꯡꯗ ꯀꯛ ꯀꯛ ꯏꯟꯁꯤꯜꯂꯨ ꯅꯈꯣꯡꯗꯣ꯫ ꯃꯔꯛꯇ ꯁꯠ ꯄꯥꯏꯁꯜꯂꯨ, ꯎꯔꯔꯣꯏꯗꯕꯅꯤ꯫ ꯈꯣꯡꯗꯣ ꯐꯥꯔꯒ ꯑꯗꯨꯒ ꯇꯧ ꯇꯥꯕ ꯈꯣꯡꯗꯣ꯫ ꯅꯪ ꯑꯣꯟꯅ ꯇꯩꯅꯅ ꯍꯥꯏꯊꯔꯛꯇꯣꯔꯤꯃꯤ ꯈꯣꯡ ꯁꯣꯏꯕꯗ꯫ ꯁꯣꯏꯔꯦ, ꯈꯨꯠ ꯁꯣꯏꯔꯦ꯫ ꯑꯗꯩ ꯂꯧꯔꯒꯦ, ꯅꯪ ꯑꯗꯣꯝꯗꯩ ꯂꯧꯔꯒꯦ꯫ ꯈꯨꯠ ꯍꯦꯛ ꯊꯤꯡꯗꯣꯛ ꯉꯝꯗꯦ꯫ ꯃꯁꯨ ꯀ꯭ꯋꯥꯗꯣ ꯃꯇꯠ ꯑꯃ ꯐꯖꯅ ꯆꯥꯊꯔꯣ꯫ ꯃꯦꯗꯧ ꯀ꯭ꯋꯥ ꯂꯩ, ꯑꯗꯨꯝ ꯀ꯭ꯋꯥ ꯀꯩꯅꯣ ꯁꯤꯗ ꯂꯩꯔꯦ ꯀꯩꯅꯣ꯫ ꯁꯤ ꯈꯔ ꯐꯪꯉꯤꯅꯦ꯫ ꯑꯣ, ꯌꯥꯕ, ꯑꯥꯗ ꯆꯪꯉꯣ ꯑꯗꯨꯗꯤ ꯆꯣ꯫ ꯃꯐꯝ꯫ ꯄꯥꯏ, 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 ꯄꯥꯏ꯫ ꯐꯥꯒꯤ ꯅꯠꯇꯦꯅꯦ꯫ ꯆꯠꯀꯅꯤ ꯍꯥꯏꯗꯤ ꯑꯥ ꯃꯐꯝ ꯆꯪꯉꯣ ꯍꯥꯏꯕ꯫ ꯈꯤꯇꯪ ꯅꯠꯇꯦ꯫ ꯃꯀꯣꯛꯁꯨ ꯃꯄꯨꯡ ꯄꯪ꯫ ꯃꯀꯣꯛ ꯀꯔꯝꯕꯅꯣ? ꯕꯤꯅꯥ, ꯀꯀꯥ ꯕꯤꯅꯥꯗꯣ꯫ ꯕꯤꯅꯥ ꯀꯨꯃꯥꯔ꯫ ꯑꯣ, ꯃꯥꯁꯇꯔꯗꯤ ꯀꯅꯥ, ꯅꯪ ꯆꯠꯇꯣꯏꯔꯣ? ꯍꯥ? ꯀꯅꯥ ꯆꯠꯈꯤꯗꯣ? ꯐꯤ ꯐꯪꯉꯕꯣ? ꯐꯪꯉꯦ, ꯏꯆꯦ꯫ ꯑꯩ ꯂꯥꯛꯀꯅꯤ꯫ ꯑꯣ꯫ ꯍꯌꯦꯡꯅꯤꯅ꯫ ꯑꯌꯨꯛꯅꯤꯅ ꯃꯣꯏ ꯂꯣꯏꯗꯣꯏꯗꯣ꯫ ꯑꯌꯨꯛ ꯑꯣꯏꯔꯗꯤ ꯅꯨꯡꯊꯤꯟꯗ ꯅꯪꯅ ꯑꯩꯈꯣꯏ ꯇꯥꯃꯣ ꯏꯆꯟꯒꯤ ꯃꯣꯏ꯫ ꯑꯣ꯫ ꯏꯆꯟ ꯇꯧ ꯈꯔ ꯋꯥꯠꯂꯦ ꯍꯥꯏꯕ꯫ ꯁꯣꯏꯈꯤꯗ꯭ꯔꯥ ꯍꯥꯏꯅ ꯏꯀꯥꯏ ꯅꯨꯡꯁꯤꯖꯔꯕ ꯑꯃ ꯂꯩ꯫ ꯈꯨꯠꯁꯦ ꯇꯤꯡꯊꯣꯛꯇꯣꯔꯁꯨ ꯂꯣꯏ ꯇꯤꯡꯊꯣꯛꯅꯤꯡꯗꯕ꯫ ꯃꯀꯣꯛꯁꯤꯅ ꯀꯔꯤꯝ ꯈꯪꯗꯕ꯫ ꯂꯥꯏꯟꯗ ꯆꯠꯂꯦ꯫ ꯀꯩꯀꯩ ꯌꯥꯝ ꯍꯥꯞꯄ ꯌꯥꯕ꯫ ꯉꯝꯗꯦ꯫ ꯑꯣ꯫ ꯕꯨꯙꯤꯁꯨ ꯌꯥꯎꯗꯣꯏꯕ꯫ ꯑꯩꯈꯣꯏ ꯇꯥꯟ ꯌꯥꯎꯔꯤꯕ ꯍꯥꯏꯁꯦ ꯕꯨꯙꯤ ꯃꯥꯡꯉꯦꯕ꯫ ꯃꯥꯅꯤ, ꯃꯥꯅꯤ꯫ ꯃꯔꯣꯟ ꯈꯪꯗ꯭ꯔꯥ ꯀꯃꯥꯏꯅ ꯖꯒꯣꯏ ꯁꯥꯗꯣꯏꯅꯣ? ꯃꯈꯣꯡ ꯆꯥꯕ ꯌꯥꯗꯦ꯫ ꯃꯥꯅ ꯃꯀꯣꯛ ꯆꯤꯡꯗꯣꯏꯕ꯫ ꯃꯋꯥꯅ ꯃꯣꯏ ꯃꯌꯥꯝ ꯆꯪꯉꯦ ꯍꯥꯏ, ꯑꯩꯈꯣꯏꯕꯨ ꯑꯝꯇ ꯇꯧꯕꯤꯅꯦ꯫ ꯖꯒꯣꯏ ꯇꯧꯕꯗ ꯃꯋꯥꯅ ꯔꯤꯛꯁꯇꯣ ꯂꯧꯁꯜꯂꯦꯗꯅ꯫ ꯃꯣꯏꯅꯗꯤ ꯍꯥꯏꯗꯣꯛ ꯉꯝꯗꯦ꯫ ꯑꯩꯅ ꯐꯔꯦ ꯐꯔꯦ ꯀꯀꯥ ꯕꯤꯅꯥ ꯃꯧꯗꯦ ꯕꯤꯅꯥ ꯁꯥꯔꯣꯅ ꯍꯥꯏꯕꯤꯔꯦꯗꯅ꯫ ꯑꯣ꯫ ꯍꯣꯏꯗ, ꯃꯤꯅ ꯄꯥꯝꯖꯔꯗꯤ꯫ ꯂꯥꯡꯉꯤꯗꯤ ꯃꯥꯅ ꯍꯦꯜꯂꯦ꯫ ꯃꯌꯥꯝꯕꯨꯗꯤ ꯃꯤ ꯈꯔ ꯂꯣꯏ ꯈꯠꯅꯩ꯫ ꯌꯥꯕꯨꯡ ꯍꯧꯔꯁꯤ꯫ ꯍꯧꯔꯣ, ꯍꯧꯔꯣ, ꯌꯥꯏ꯫ ꯃꯍꯥꯄ꯭ꯔꯁꯥꯗ꯫ ꯖꯒꯣꯏ ꯍꯧꯔꯁꯤ ꯍꯥꯏꯕ꯫ ꯕꯁꯟꯇꯔꯥꯖꯒꯤ ꯁꯪꯒꯣꯝ ꯈꯤꯔꯤ ꯄ꯭ꯔꯁꯥꯗꯤ ꯁꯃꯥꯞꯇꯝ꯫ ꯍꯔꯤꯕꯣꯜ꯫ ꯁꯤꯗ ꯑꯩ ꯍꯥꯏꯔꯝꯃꯤ, ꯔꯤꯍꯔꯁꯦꯜ ꯇꯧꯔꯤꯃꯦꯅ ꯍꯥꯏꯔꯝꯃꯤ꯫ ꯑꯩ ꯔꯤꯍꯔꯁꯦꯜ ꯇꯧꯔꯤꯃꯦ ꯍꯥꯏꯔꯝꯃꯦꯕ, ꯇꯝꯃꯤꯃꯦ ꯍꯥꯏꯕꯅꯦꯕ꯫ ꯑꯩ ꯃꯥ ꯀꯩꯝꯇ ꯅꯪ ꯀꯥꯞꯄꯤꯌꯦ꯫ ꯊꯕꯛ ꯇꯧꯕꯗ ꯏꯁꯥ꯫ ꯀꯥꯔꯟ ꯆꯪꯕ ꯍꯥꯏꯗꯦ꯫ ꯃꯥꯅꯦ꯫ ꯁꯤ ꯌꯥꯎꯔꯤꯁꯦ ꯐꯔꯦ, ꯑꯣꯖꯥ ꯃꯣꯏ ꯈꯔ ꯄꯥꯝꯖꯔꯦ꯫ ꯑꯗꯨꯃꯥꯏꯅ ꯑꯗꯨꯅꯤꯗ꯫ ꯅꯨꯃꯤꯠꯇꯨꯒꯅ ꯀꯔꯤꯝ ꯀꯥꯏꯔꯣꯏ ꯌꯦꯡꯉꯨ꯫ ꯂꯣꯏꯅ ꯄꯥꯁ ꯇꯧꯗꯣꯏꯅꯤ꯫ ꯅꯨꯃꯤꯠꯇꯨꯗꯤ ꯂꯥꯏ ꯌꯥꯎꯗꯣꯏꯃꯤ꯫ ꯁꯨꯝ ꯂꯣꯏ ꯆꯞ ꯆꯥꯈꯤꯗꯣꯏꯅꯤ꯫ ꯀꯔꯤꯝ ꯀꯥꯏꯔꯣꯏ꯫ ꯇꯧꯕꯇꯕꯨ ꯏꯁꯥꯅ ꯊꯨꯒꯠꯄ ꯌꯥꯗꯦ꯫ ꯑꯩ ꯇꯧꯒꯗꯕ ꯄꯥꯝꯕꯣꯝ ꯈꯟ ꯀꯔꯝꯕ ꯄꯨꯡꯂꯣꯟꯅꯣ ꯍꯟꯗꯛ ꯆꯥꯂꯤꯔ ꯍꯟꯗꯛ ꯀꯔꯤꯅꯣ ꯑꯗꯨꯗꯤ ꯈꯪꯍꯧꯔ ꯂꯣꯏꯔꯦ꯫ ꯄꯤꯕ ꯉꯝꯗꯦ꯫ ꯄꯤꯕ ꯉꯝꯗꯦ꯫ ꯆꯠꯇꯣꯏꯅꯦ꯫ ꯆꯠꯇꯣꯏꯅꯦ꯫ ꯃꯊꯪ ꯒꯥꯔꯤ ꯃꯌꯥꯝ ꯍꯧꯗꯣꯔꯦ ꯖꯒꯣꯏ꯫ ꯑꯥꯔꯃꯤꯗ 5,000 ꯃꯦꯞꯄꯅ ꯀꯩꯗꯧꯋꯦꯗꯣ? ꯄꯨꯡꯗꯣ ꯂꯣꯏ ꯍꯧꯔꯦꯗꯣ꯫ ꯖꯒꯣꯏ ꯌꯦꯡꯉꯁꯤ꯫ ꯃꯆꯨ ꯀ꯭ꯋꯥꯗꯣ ꯃꯇꯞ ꯑꯃꯇꯪ ꯐꯖꯅ꯫ ꯑꯩ ꯍꯧꯒꯠꯇ꯭ꯔꯁꯨ ꯌꯥꯒꯗ꯭ꯔꯣ? ꯏꯁ, ꯍꯧꯒꯠꯂꯣ ꯍꯥꯏꯁꯤꯗꯤ꯫ ꯉꯝꯃꯣꯏ, ꯉꯝꯃꯣꯏ, ꯍꯩꯅꯦ꯫ ꯈꯔ ꯈꯔ ꯇꯥ ꯇꯥ꯫ ꯑꯁꯤꯗꯩꯗꯤ ꯅꯨꯡꯉꯥꯏꯇꯦꯗ꯫ ꯇꯥ ꯙꯦ ꯙꯤ ꯙꯤ ꯙ ꯙꯤ ꯙ ꯙꯦ ꯇꯥ ꯙꯦ ꯇꯥ ꯇꯥ ꯙꯦ ꯙꯤ ꯙꯤ ꯙ ꯙꯤ ꯙ꯫ ꯉꯥꯏꯔꯦ꯫ ꯕꯣꯔ꯫ Thank you, Raju, like ꯇꯧꯕꯤꯌꯣ꯫ ꯙꯦ ꯙꯤ ꯇꯥ ꯇꯦ ꯇꯥ ꯇꯦ ꯇꯥ ꯇꯥ꯫ ꯙꯤ ꯙꯤ ꯙ ꯙꯤ ꯙ ꯙꯤ ꯙꯤ ꯙꯦ ꯇꯥ ꯙꯤ ꯙꯦ ꯙꯤ ꯇꯥ ꯇꯦ ꯇꯥ ꯇꯦ ꯇꯥ ꯇꯥ꯫ ꯈꯣꯡ ꯂꯥꯎꯍꯟꯒꯅꯨ꯫ ꯙꯤ ꯙꯤ ꯙ ꯙꯤ ꯙ ꯙꯤ ꯙꯤ ꯙꯦ ꯇꯥ ꯙꯤ ꯙꯦ ꯙꯤ ꯇꯥ, ꯇꯦꯡ ꯇꯥ, ꯇꯦꯡ ꯇꯥ, ꯇꯥ꯫ ꯇ꯭ꯔꯥꯡ ꯇ ꯊꯤ ꯇꯥ ꯙꯦ꯫ ꯍꯧꯖꯤꯛ ꯔꯥꯖꯙꯥꯔꯤꯅ ꯄꯨꯡꯅꯨꯡꯒ ꯀꯣꯟꯅꯅ ꯇꯥꯛꯄꯤꯔꯤꯀꯣ꯫ ꯁꯦ ꯄꯨꯡꯁꯦ ꯃꯥꯒꯤ ꯄꯥꯛꯅ ꯌꯥꯎꯗꯕꯅꯤꯅ ꯌꯥꯝꯅ ꯁꯨꯝ ꯔꯥꯖꯙꯥꯔꯤꯅ ꯃꯆꯤꯟꯅ ꯁꯨꯝ ꯍꯥꯏꯔꯒ ꯖꯒꯣꯏ ꯇꯥꯛꯏ꯫ ꯇꯥ ꯁꯤꯗ ꯊꯦ, ꯙꯤ, ꯙꯤꯗ, ꯙꯤꯗ, ꯙꯦ, ꯇꯥ, ꯙꯦ, ꯇꯥ, ꯇꯥ, ꯙꯦ꯫ ꯁꯨꯔꯖ ꯃꯥꯁꯄꯔꯥꯗꯅꯦ꯫ ꯁꯨꯔꯖ, ꯂꯥꯏꯛ ꯇꯧꯕꯤꯌꯣ꯫ ꯑꯣꯖꯥ, ꯑꯩꯈꯣꯏ ꯔꯣꯃꯤꯂꯥꯁꯨ ꯌꯥꯎꯕꯅꯦ꯫ ꯑꯧ, ꯌꯥꯎꯋꯦ, ꯏꯇꯩꯃ, ꯂꯥꯏꯛ ꯇꯧꯕꯤꯌꯣ꯫ ꯂꯥꯏꯛ ꯇꯧꯕꯤꯌꯣ, ꯁꯨꯔꯖ, ꯂꯥꯏꯛ ꯇꯧꯕꯤꯌꯣ꯫ ꯃꯥꯁꯄꯔꯥꯗꯅꯤ, ꯁꯨꯔꯖ꯫ ꯖꯒꯣꯏꯅꯤ, ꯁꯨꯔꯖ, ꯕꯁꯟꯇ ꯔꯥꯖꯀꯤ ꯖꯒꯣꯏꯅꯤ꯫ ꯍꯩꯔꯦ ꯅꯪꯁꯨ꯫ ꯃꯀꯣꯛ ꯆꯤꯡꯕꯗꯨꯗ ꯃꯨꯟꯅ ꯌꯦꯡꯉꯨ꯫ Thank you, Suraj. Welcome. ꯋꯥꯎ꯫ ꯅꯦꯠꯅ ꯐꯔꯗꯤ ꯐꯩꯍꯦ꯫ ꯂꯥꯏꯛꯀ ꯈꯣꯝꯕꯤꯍꯦ꯫ ꯑꯩꯒꯤ ꯅꯦꯠ ꯌꯥꯏꯍꯦ꯫ ꯑꯣꯖꯥꯁꯦ ꯀꯩꯅꯣꯅꯦ, ꯁꯤꯜꯆꯔ ꯃꯂꯨꯒ꯭ꯔꯥꯝꯒꯤ ꯑꯣꯖꯥ ꯒꯣꯄꯥꯜ, R.K. Gopal ꯁꯔꯃꯗꯣ, ꯔꯥꯖꯙꯥꯔꯤꯁꯦ ꯁꯨꯔꯖ꯫ ꯌꯥꯎꯁꯪ ꯃꯩ ꯊꯥꯕꯗ ꯃꯣꯏꯅ ꯏꯁꯩ ꯁꯛꯈꯤꯕ ꯂꯧꯕꯨꯛꯇ, ꯌꯥꯎꯁꯪ ꯃꯩ ꯊꯥꯐꯝꯗ꯫ ꯏꯃꯥ, ꯁꯛꯈꯤꯕ ꯅꯠꯇꯦꯅꯦꯕꯣ꯫ ꯑꯩꯅ ꯍꯥꯏꯌꯦꯕ, ꯅꯪ ꯅꯀꯨꯕꯣꯛ ꯈꯪꯗꯦ, ꯅꯀꯨꯕꯣꯛ ꯅꯄꯥ, ꯅꯃꯥꯁꯦ ꯏꯁꯩ ꯁꯛꯇꯅ ꯀꯃꯥꯏꯅ ꯁꯛꯏꯅꯣ? ꯏꯀꯥꯏꯖꯩ, ꯏꯀꯥꯏꯖꯩ, ꯏꯀꯥꯏꯖꯩꯅ ꯍꯦꯜꯂꯤꯅꯦ꯫ ꯀꯩꯅꯣ ꯍꯥꯏꯕꯗꯨꯕꯣ? ꯌꯥꯝ ꯐꯖꯈ꯭ꯔꯦ ꯃꯆꯨ꯫ Thank you, ꯕꯦꯟꯙꯧ꯫ ꯌꯥꯗ꯭ꯔꯦ꯫ ꯏꯄꯥ ꯏꯄꯨ ꯇꯧꯔꯛꯄꯅꯤꯅ꯫ ꯇꯧꯔꯛꯇ꯭ꯔꯗꯤ ꯏꯆꯥꯅꯨꯄꯤꯅ ꯁꯛꯏꯕꯅꯤ꯫ ꯇꯧꯔꯤꯅꯣ? ꯏꯆꯥꯅꯨꯄꯤ ꯇꯧꯔꯤꯅꯣ? ꯌꯥ ꯚꯥꯏ, ꯑꯩ ꯄꯨꯡ ꯆꯣꯂꯣꯝ ꯌꯥꯎꯒꯦ꯫ Okay, okay. ꯁꯤꯗꯤ ꯑꯣꯖꯥ꯫ ꯐꯖꯩ, thank you, Suraj. ꯑꯣꯀꯦ, ꯁꯨꯔꯦꯁ, ꯗꯤꯂꯤꯠ ꯇꯧꯅꯨꯀꯣ꯫ ꯑꯣꯀꯦ, ꯁꯨꯔꯦꯁ, ꯆꯠꯂꯣ, ꯆꯠꯂꯣ꯫ ꯑꯁꯤ ꯑꯩ ꯈꯪꯉꯅꯤ꯫ ꯑꯁꯤ ꯈꯪꯗꯦ꯫ ꯑꯁꯤ ꯁꯛꯂꯦ ꯈꯪꯉꯅꯤ꯫ ꯑꯩ ꯇꯥꯔꯗꯤ ꯈꯪꯉꯦ꯫ ꯈꯪꯉꯅꯤ꯫ ꯀꯩꯅꯣ ꯇꯧꯅꯦꯕ꯫ ꯄꯛꯆꯔꯦ ꯏꯁꯩꯗꯣ꯫ ꯑꯩ ꯏꯆꯟꯅꯨꯄꯤ ꯃꯅꯤꯡꯒꯤꯗꯣ꯫ ꯑꯩ ꯏꯆꯟꯅꯨꯄꯤ ꯌꯦꯡꯉꯨ ꯐꯨꯜ ꯀꯞꯄꯤ꯫ ꯁꯤꯗ꯫ ꯃꯤꯠꯁꯤꯅ ꯅꯨꯡꯉꯥꯏꯇꯕ꯫ ꯑꯩ ꯃꯥꯜꯂꯤ ꯃꯥꯜꯂꯤ ꯈꯪꯉꯤ꯫ ꯃꯤꯠꯁꯤ ꯌꯥꯝ ꯐꯠꯇ꯭ꯔꯦ ꯑꯩ꯫ ꯌꯦꯡꯁꯦ꯫ ꯑꯩꯈꯣꯏ ꯆꯠꯂꯒꯅ ꯍꯌꯦꯡꯁꯦ꯫ ꯑꯩꯈꯣꯏꯒꯤ ꯀꯩꯅꯣꯒꯤ ꯃꯆꯥ, ꯃꯣꯃꯣ ꯃꯆꯥꯅꯨꯄꯤ ꯀꯩꯅꯣ ꯄꯨꯊꯣꯛꯑꯒ ꯇꯥꯛꯇꯣꯏꯅꯦ꯫ ꯑꯩꯅ ꯂꯥꯛꯄꯅꯦꯕ꯫ ꯑꯩꯗꯤ ꯂꯥꯛꯍꯧꯗꯦ ꯑꯗꯨꯗꯣ꯫ ꯇꯥ, ꯒꯤꯔ, ꯒꯤꯔ, ꯒꯤꯟ, ꯇꯥ, ꯊꯤꯠ, ꯇꯥ, ꯒꯤꯟ, ꯇꯥ, ꯇꯦꯡ, ꯉꯥ, ꯇꯦꯡ, ꯉꯥ, ꯊꯤꯠ, ꯇꯥ, ꯇꯥ, ꯈꯔ, ꯈꯔ, ꯇꯦꯡ, ꯉꯥ, ꯖꯒꯣꯏꯗꯕꯨ ꯏꯁꯩ ꯌꯥꯎꯕ꯭ꯔꯣ? ꯃꯁꯨ ꯊꯣꯛꯇ꯭ꯔꯕꯅꯤ ꯖꯒꯣꯏꯗ꯫ ꯍꯥꯏꯕ ꯍꯥꯏꯕꯇꯅꯤ꯫ ꯐꯖꯅ ꯈꯪꯉꯦ ꯍꯥꯏꯁꯤ ꯈꯟꯖꯁꯤ꯫ ꯐꯠꯇꯅ ꯈꯟꯒꯦ ꯍꯥꯏꯅ ꯍꯥꯏꯁꯤ ꯈꯟꯖꯁꯤ꯫ ꯇ ꯇ ꯙꯦ ꯇ ꯇ ꯊꯤ ꯇ ꯇ ꯇ ꯇꯥꯡ ꯇ ꯇ ꯙꯦ ꯇ ꯇ ꯊꯤ ꯇ ꯙꯦ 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 ꯇ ꯇ ꯙꯦ ꯇ ꯇ ꯊꯤ ꯇ ꯇ ꯇ ꯇꯥꯡ ꯇ ꯇ ꯙꯦ ꯇ ꯇ ꯊꯤ ꯇ ꯙꯦ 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 ꯇ ꯇ ꯙꯦ ꯇ ꯇ ꯊꯤ ꯇ ꯇ ꯇ ꯇꯥꯡ ꯇ ꯇ ꯙꯦ ꯇ ꯇ ꯊꯤ ꯇ ꯇ ꯇ ꯇꯥꯡ ꯇ ꯇ ꯙꯦ ꯇ ꯇ ꯊꯤ ꯇ ꯇ ꯇ ꯇꯥꯡ ꯇ ꯇ ꯙꯦ ꯇ ꯇ ꯊꯤ ꯇ ꯇ ꯇ ꯇꯥꯡ ꯇ ꯇ ꯇ ꯖꯒꯣꯏꯁꯦ ꯑꯩꯈꯣꯏꯕꯨꯗꯤ ꯐꯖꯔꯛꯇꯦ, ꯑꯗꯨꯒ ꯖꯒꯣꯏꯗꯣ ꯅꯨꯡꯉꯥꯏꯔꯣꯏ꯫ ꯈꯪꯗꯦꯅꯦ, ꯔꯤꯍꯔꯁꯦꯜ ꯇꯧꯕꯅꯤꯅꯀꯣ, ꯔꯤꯍꯔꯁꯦꯜ ꯇꯧꯕ ꯍꯥꯏꯁꯤꯗꯤ ꯈꯔ ꯁꯣꯏꯕ, ꯈꯔ ꯆꯨꯝꯕ꯫ ꯔꯃꯥ ꯁꯈꯤ ꯇꯁꯦꯡꯅ ꯈꯨꯔꯨꯝꯖꯔꯤ ꯑꯣꯖꯥꯕꯨ꯫ ꯍꯪꯕꯗ ꯄꯤꯔꯝꯗ꯭ꯔꯦ, ꯀꯩ ꯂꯝꯒꯤꯅꯣ ꯍꯥꯏꯕꯁꯨ ꯇꯥꯛꯑꯝꯗꯦ꯫ ꯑꯩ ꯍꯧꯖꯤꯛ ꯖꯒꯣꯏ ꯃꯐꯝꯗꯅꯤ, ꯖꯒꯣꯏ ꯔꯤꯍꯥꯔꯁꯦꯜ ꯌꯦꯡꯕ ꯂꯥꯛꯄꯅꯤ꯫ ꯇꯥꯡ 10 ꯐꯣꯡꯒꯤꯅꯤ, ꯃꯥꯔꯆꯀꯤ꯫ ꯑꯩꯈꯣꯏ ꯈꯨꯟꯗꯅꯤ ꯍꯥꯟꯅ ꯖꯒꯣꯏ ꯌꯥꯝꯅ ꯀꯜꯂꯤꯕ꯫ ꯏꯃꯥ ꯁꯈꯤ ꯀꯩ ꯂꯝꯒꯤꯅꯣ ꯍꯥꯏꯕꯤꯔꯝꯃꯣ, ꯁꯞꯄꯣꯔꯠ ꯇꯧꯕꯤꯔꯝꯃꯣ ꯑꯩꯒꯤ ꯆꯦꯅꯦꯜ ꯑꯁꯤ꯫ ꯖꯒꯣꯏꯁꯦ ꯀꯥꯏꯗꯅꯣ ꯇꯝꯃꯤꯁꯦ? ꯃꯥꯁꯄꯔꯥꯗꯅꯤ, ꯏꯃꯥ ꯁꯈꯤ꯫ ꯃꯥꯁꯄꯔꯥꯗ꯫ ꯃꯁꯨ ꯅꯨꯄꯤꯁꯨ ꯂꯥꯛꯄ꯭ꯔꯣ? ꯍꯣꯏ꯫ ꯑꯣ, ꯈꯪꯗꯦ, ꯔꯃꯥ ꯁꯈꯤ ꯍꯥꯏ ꯀꯅꯥ? ꯑꯣ, ꯑꯣ꯫ ꯀꯩ ꯂꯝꯒꯤꯅꯣ ꯇꯥꯕ ꯈꯨꯝꯗꯦ, ꯔꯃꯥ ꯁꯈꯤꯁꯦ꯫ ꯅꯨꯄꯤꯅꯤ꯫ ꯑꯩꯁꯦ ꯍꯟꯗꯛ ꯋꯥꯈꯜ ꯌꯥꯝ ꯅꯨꯡꯉꯥꯏꯇꯦ, ꯑꯣꯖꯥꯅ ꯑꯩꯕꯨ ꯈꯪꯕꯤꯗ꯭ꯔꯦ꯫ ꯀꯅꯥ ꯑꯣꯏꯔꯕꯅꯣ ꯑꯩꯁꯨ ꯂꯥꯛꯄ ꯉꯝꯗꯦ, ꯍꯧꯕ ꯌꯥꯗꯦ꯫ ꯐꯖꯔꯦ, ꯐꯖꯔꯦ, thank you. ꯑꯃ ꯆꯠꯈꯤ, ꯀꯅꯥꯅꯣ ꯚꯥꯞ ꯇꯥꯗ꯭ꯔꯦ꯫ ꯂꯥꯏꯠꯁꯦ ꯍꯟꯗꯛ ꯋꯥꯈꯜ ꯌꯥꯝ ꯅꯨꯡꯉꯥꯏꯇꯦ꯫ ꯁꯤꯒ ꯃꯁꯨꯒꯤ ꯏꯁꯩ ꯑꯃꯠꯇ ꯐꯨꯒꯥꯏꯔꯝꯃꯣ꯫ ꯌꯥꯔꯣꯏꯌꯦ꯫ ꯑꯗꯨꯒꯤ ꯃꯇꯥꯡ ꯅꯠꯇꯦ꯫ ꯅꯪ ꯍꯌꯦꯡ ꯌꯨꯝ ꯂꯩꯒꯗ꯭ꯔꯣ? ꯐꯖꯔꯦ꯫ ꯍꯧꯖꯤꯛꯇ ꯄꯨꯔꯥ ꯁꯨꯄꯔ ꯇꯥꯔꯦ꯫ ꯍꯩꯔꯦ, ꯍꯩꯔꯦ꯫ ꯑꯣꯖꯥꯒ ꯅꯍꯥꯟꯇꯁꯨ ꯂꯝꯕꯤꯗ ꯐꯪꯅꯔꯤꯕ ꯀꯅꯥꯅꯣꯅꯦ? ꯑꯩꯕꯨ ꯚꯥꯞ ꯇꯥꯗ꯭ꯔꯦ ꯇꯧꯔꯤꯁꯦ꯫ ꯍꯥ? ꯍꯥꯏ ꯃꯌꯥꯝꯁꯦ ꯔꯤꯌꯦꯛꯁꯟ ꯇꯧꯔꯤꯃꯦ꯫ ꯃꯌꯥꯝ ꯂꯣꯏꯔꯦ ꯉꯁꯤꯒꯤꯗꯤ꯫ ꯑꯩꯈꯣꯏ ꯖꯥꯃꯨꯡ ꯋꯥꯕ ꯂꯣꯏꯔꯦ꯫ ꯑꯃꯁꯨ ꯃꯈꯨꯗ ꯅꯨꯡꯁꯤꯠ ꯆꯪꯈ꯭ꯔꯦ꯫ ꯑꯣꯖꯥ ꯈꯣꯏꯔꯝꯃꯣ꯫ ꯄꯨꯡ ꯀꯌꯥꯗꯒ ꯍꯧꯅꯤ ꯅꯨꯃꯤꯠꯇꯣ? ꯅꯪ ꯂꯨꯍꯣꯡꯕ ꯂꯣꯏꯔ ꯅꯪꯒꯅꯤ꯫ ꯅꯪ 11 ꯊꯣꯛꯂꯛꯏꯁꯦ꯫ ꯀꯣꯇꯣꯛ ꯀꯣꯇꯣꯛ ꯅꯤꯄꯤ ꯀꯥꯡ꯫ ꯁꯤꯡꯉꯣ ꯑꯣꯖꯥ, ꯑꯩ ꯂꯥꯝꯕ ꯐꯪꯗ꯭ꯔꯦ, ꯑꯝꯇꯪ ꯍꯥꯏꯕꯤꯔꯛꯎ, ꯁꯣꯔꯤ꯫ ꯑꯩ ꯂꯥꯝꯕ ꯐꯪꯗ꯭ꯔꯦ, ꯑꯝꯇꯪ ꯍꯥꯏꯕꯤꯌꯨ꯫ ꯅꯤꯡꯁꯤꯡꯉꯨ, ꯅꯤꯡꯁꯤꯡꯉꯨ ꯑꯣꯖꯥ꯫ ꯑꯩ ꯚꯥꯞ ꯇꯥꯕ ꯉꯝꯗ꯭ꯔꯦ, ꯋꯥꯔꯧꯕ ꯌꯥꯗꯦ꯫ ꯑꯩ ꯅꯤꯡꯁꯤꯡꯕ ꯉꯝꯗ꯭ꯔꯦꯀꯣ, ꯔꯃꯥ ꯁꯛꯈꯤ ꯋꯥꯔꯧꯕ ꯌꯥꯗꯦ, ꯑꯝꯇꯪ ꯍꯥꯏꯕꯤꯔꯛꯑꯣ, ꯑꯩ ꯅꯤꯡꯁꯤꯡꯕ ꯉꯝꯗ꯭ꯔꯦ꯫ ꯋꯥꯎ, ꯖꯒꯣꯏ ꯃꯩ ꯇꯥꯔꯦ ꯍꯥꯏ꯫ ꯑꯣꯏꯔꯦꯗ ꯃꯌꯥꯝ, ꯖꯒꯣꯏ ꯃꯩ ꯇꯥꯔꯦ ꯍꯥꯏꯔꯦꯕꯣ꯫ ꯖꯒꯣꯏ ꯌꯥꯝ ꯐꯖꯔꯦ ꯍꯥꯏꯔꯦ꯫ ꯑꯗꯣ ꯃꯌꯥꯝ ꯃꯇꯝꯗꯤ ꯈꯤꯇꯪ ꯂꯣꯏꯒꯗꯕ ꯈꯤꯇꯪ ꯋꯥꯠꯂꯤ꯫ ꯑꯗꯣ ꯑꯩ ꯂꯣꯏꯁꯤꯟꯅꯕ ꯇꯧꯔꯒꯦ, ꯏꯆꯤꯟ ꯏꯅꯥꯎ ꯃꯌꯥꯝ ꯄꯨꯝꯅꯃꯛ꯫ ꯑꯗꯣ ꯃꯥꯔꯆꯀꯤ ꯇꯥꯡ 10ꯁꯦ ꯃꯌꯥꯝ ꯂꯥꯛꯄꯤꯌꯨ, ꯀꯁꯥꯔ ꯃꯥꯁꯄꯥꯔꯥꯗ ꯕꯁꯟꯇ ꯔꯥꯁꯀꯤ ꯖꯒꯣꯏ ꯌꯦꯡꯕꯤꯕ ꯃꯌꯥꯝ ꯏꯆꯤꯟ ꯏꯅꯥꯎ꯫ ꯌꯥꯔꯣꯏ, ꯀꯩꯝ ꯇꯧꯔꯣꯏ, ꯑꯩ ꯍꯥꯏ ꯃꯌꯥꯝꯗ ꯔꯤꯌꯦꯛꯁꯟ ꯇꯧꯔꯤ, ꯇꯝꯃꯤꯕ꯫ ꯑꯗꯣ ꯃꯇꯝꯗꯣ ꯄꯨꯊꯣꯛꯀꯅꯤ, ꯅꯣꯡꯃ ꯂꯥꯛꯑꯒ ꯀ꯭ꯋꯥ ꯁꯣꯏ ꯂꯩꯅꯤ, ꯑꯂꯨ ꯁꯣꯏ ꯂꯩꯅꯤ ꯀꯩꯅꯣ꯫ ꯃꯇꯝ ꯑꯃꯗ ꯄꯨꯊꯣꯛ ꯇꯥꯔꯦ꯫ ꯁꯣꯏꯔꯒ ꯑꯣꯖꯥꯅ ꯇꯧꯔꯤꯃꯦ ꯑꯩꯕꯨ꯫ ꯑꯩꯉꯣꯟꯗ ꯍꯧꯖꯤꯛ ꯃꯌꯥꯝ ꯇꯧꯔꯤ, ꯃꯌꯥꯝ ꯇꯧꯔꯤ, ꯑꯩꯉꯣꯟꯗ ꯀꯔꯤꯝ ꯕꯦꯔꯥ ꯂꯩꯇꯦ꯫ ꯙꯤꯟꯇꯥ, ꯙꯤꯟꯇꯥ, ꯑꯣꯖꯥꯅ ꯑꯁꯨꯃꯥꯏꯅ ꯇꯧ ꯍꯥꯏ ꯍꯥꯏꯅ꯫ ꯑꯣꯀꯦ, ꯏꯆꯤꯟ ꯏꯅꯥꯎ ꯃꯌꯥꯝ ꯄꯨꯝꯅꯃꯛ꯫ ꯑꯣꯀꯦ, ꯏꯆꯤꯟ ꯏꯅꯥꯎ ꯃꯌꯥꯝ ꯄꯨꯝꯅꯃꯛ꯫ ꯑꯣꯀꯦ, ꯕꯥꯏ ꯕꯥꯏ꯫ ꯍꯜꯂꯣ꯫